ꯊꯧꯕꯥꯜꯒꯤ ꯐꯨꯗ ꯁꯦꯐꯇꯤ ꯇꯤꯝ ꯑꯃꯅ ꯊꯧꯕꯥꯜ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡ, ꯈꯣꯡꯖꯣꯝ, ꯋꯥꯡꯖꯤꯡ, ꯌꯥꯏꯔꯤꯄꯣꯛ, ꯊꯧꯕꯥꯜ ꯀꯩꯊꯦꯜ ꯑꯃꯗꯤ ꯋꯥꯏꯊꯧꯅꯆꯤꯡꯕ ꯃꯐꯝꯁꯤꯡꯗ ꯍꯥꯡꯂꯤꯕ ꯐꯨꯗ ꯁ꯭ꯇꯣꯜꯁꯤꯡ ꯑꯃꯗꯤ ꯗꯨꯀꯥꯟꯁꯤꯡꯗ ꯉꯔꯥꯡ ꯅꯨꯡꯊꯤꯜ ꯑꯃꯁꯨꯡ ꯅꯨꯃꯤꯗꯥꯡꯒꯤ ꯃꯇꯝꯗ ꯗ꯭ꯔꯥꯏꯚ ꯆꯠꯊꯈ꯭ꯔꯦ꯫ ꯄꯥꯎ ꯑꯁꯤꯅ ꯍꯥꯏ, ꯐꯨꯗ ꯁꯦꯐꯇꯤ ꯑꯦꯗꯃꯤꯅꯤꯁꯇ꯭ꯔꯦꯁꯟ ꯊꯧꯕꯥꯜꯒꯤ ꯗꯦꯖꯤꯒꯅꯦꯇꯦꯗ ꯑꯣꯐꯤꯁꯔ ꯌꯨꯝꯅꯥꯝ ꯁꯇ꯭ꯌꯖꯤꯠꯅ ꯂꯨꯆꯤꯡꯕ ꯇꯤꯝ ꯑꯃꯅ ꯆꯠꯊꯈꯤꯕ ꯗ꯭ꯔꯥꯏꯚ ꯑꯗꯨꯗ ꯂꯥꯏꯁꯦꯟꯁ ꯌꯥꯎꯗꯅ ꯆꯥꯅ ꯊꯛꯅꯕ ꯄꯣꯠꯂꯝꯁꯤꯡ ꯌꯣꯜꯂꯝꯕ ꯁ꯭ꯇꯣꯜ ꯀꯌꯥ ꯑꯃꯗꯤ ꯄꯣꯠꯐꯝ ꯀꯌꯥꯗ ꯂꯩꯉꯥꯛꯅ ꯄꯤꯕ ꯅꯤꯌꯣꯝꯁꯤꯡ ꯉꯥꯛꯅꯕ, ꯂꯥꯏꯁꯦꯟꯁ ꯄꯥꯏꯗꯨꯅ ꯄꯣꯠ ꯌꯣꯟꯅꯅꯕ ꯄꯥꯎꯇꯥꯛꯁꯤꯡ ꯄꯤꯕꯒ ꯂꯣꯏꯅꯅ ꯍꯛꯆꯥꯡꯗ ꯁꯣꯛꯂꯣꯏꯗꯕ ꯃꯆꯤ ꯑꯣꯏꯕ ꯆꯤꯟꯖꯥꯛꯁꯤꯡ ꯌꯣꯟꯅꯅꯕꯁꯨ ꯈꯪꯍꯜꯂꯝꯈꯤ꯫ ꯐꯨꯗ ꯁ꯭ꯇꯣꯜꯁꯤꯡꯅ ꯅꯤꯌꯣꯝꯁꯤꯡ ꯑꯁꯤ ꯉꯥꯛꯅ ꯆꯠꯇ꯭ꯔꯕꯗꯤ ꯐꯨꯗ ꯁꯦꯐꯇꯤ ꯑꯦꯛꯠꯀꯤ ꯃꯇꯨꯡ ꯏꯟꯅ ꯂꯧꯈꯠꯐꯝ ꯊꯣꯛꯄ ꯑꯥꯏꯟꯒꯤ ꯑꯣꯏꯕ ꯊꯕꯛ ꯊꯧꯔꯝ ꯀꯌꯥ ꯂꯧꯈꯠꯂꯛꯀꯅꯤ ꯍꯥꯏꯔꯗꯨꯅ ꯆꯠꯅ ꯀꯥꯡꯂꯣꯟꯁꯤꯡꯒꯤ ꯃꯇꯥꯡꯗꯁꯨ ꯑꯦꯋꯦꯔꯅꯦꯁ ꯄꯤꯔꯝꯈꯤ ꯍꯥꯏꯔꯤ꯫ ꯗ꯭ꯔꯥꯏꯚ ꯑꯁꯤ ꯗꯤꯁꯇ꯭ꯔꯤꯛ ꯂꯦꯚꯦꯜ ꯑꯦꯗꯚꯥꯏꯖꯔꯤ ꯀꯃꯤꯇꯤ, DLACꯒꯤ ꯆꯦꯌꯔꯃꯦꯟꯁꯨ ꯑꯣꯏꯔꯤꯕ ꯗꯤꯄ꯭ꯌꯨꯇꯤ ꯀꯃꯤꯁꯅꯔ ꯊꯧꯕꯥꯜ ꯑꯍꯟꯊꯦꯝ ꯁꯨꯚꯥꯁꯅ ꯆꯦꯌꯔ ꯂꯧꯗꯨꯅ ꯁꯦꯐ ꯐꯨꯗ, ꯍꯦꯜꯗꯤ ꯗꯥꯏꯠꯁ ꯍꯥꯏꯕ ꯍꯤꯔꯝꯗ ꯍꯧꯈꯤꯕ ꯃꯥꯔꯆ 30ꯗ ꯄꯥꯡꯊꯣꯛꯈꯤꯕ ꯗꯤꯁꯇ꯭ꯔꯤꯛ ꯂꯦꯚꯦꯜ ꯑꯦꯗꯚꯥꯏꯖꯔꯤ ꯀꯃꯤꯇꯤ, DLACꯒꯤ ꯃꯤꯇꯤꯡ ꯑꯃꯒꯤ ꯃꯈꯥ ꯇꯥꯔꯛꯄ ꯑꯣꯏꯅ DC Thoubal ꯑꯍꯟꯊꯦꯝ ꯁꯨꯚꯥꯁ, SP Thoubal ꯖꯣꯒꯦꯁꯆꯟꯗ꯭ꯔ ꯍꯥꯎꯕꯤꯖꯝ ꯑꯃꯗꯤ ꯑꯦꯗꯤꯁꯅꯦꯜ ꯐꯨꯗ ꯁꯦꯐꯇꯤ ꯀꯃꯤꯁꯅꯔ ꯀꯝ ꯗꯤꯔꯦꯛꯇꯔꯒꯤ ꯄꯥꯎꯇꯥꯛ ꯑꯃꯒꯤ ꯃꯇꯨꯡ ꯏꯟꯅ ꯆꯠꯊꯈꯤꯕꯅꯤ ꯍꯥꯏꯔꯤ꯫